ꯃꯅꯤꯄꯨꯔ ꯂꯩꯉꯥꯛꯅ ꯁꯉꯥꯏ ꯐꯦꯁꯇꯤꯚꯦꯜ 2025 ꯄꯥꯡꯊꯣꯛꯀꯗꯧꯔꯤꯕ ꯑꯁꯤꯕꯨ ꯌꯥꯅꯤꯡꯗꯕ ꯐꯣꯡꯗꯣꯛꯇꯨꯅ ꯏꯔꯥꯡꯅ ꯃꯔꯝ ꯑꯣꯏꯔꯒ ꯂꯥꯟꯖꯦꯟꯅꯗꯨꯅ ꯂꯩꯔꯤꯕ IDPꯁꯤꯡꯅ ꯄꯥꯛꯇꯛꯅꯅ ꯋꯥꯀꯠ ꯃꯤꯐꯝ ꯆꯠꯊꯅꯔꯤ꯫ IDP ꯀꯃꯤꯇꯤꯅ ꯂꯥꯎꯊꯣꯛꯈꯤꯕ ꯑꯃꯗꯤ ꯇꯣꯉꯥꯟ ꯇꯣꯉꯥꯟꯕ ꯂꯨꯞꯁꯤꯡꯅ ꯁꯧꯒꯠꯇꯨꯅ ꯆꯪꯁꯤꯜꯂꯤꯕ ꯈꯣꯡꯖꯪ ꯑꯁꯤꯒꯤ ꯁꯔꯨꯛ ꯑꯃ ꯑꯣꯏꯅ ꯏꯝꯐꯥꯜ ꯏꯁꯀꯤ ꯏꯁꯇꯔꯟ ꯑꯥꯏꯗꯤꯌꯦꯜ ꯒꯔꯜꯁ ꯀꯣꯂꯦꯖꯇ ꯍꯥꯡꯕ ꯔꯤꯂꯤꯐ ꯀꯦꯝꯞꯇ ꯂꯩꯔꯤꯕ ꯃꯣꯔꯦꯗꯒꯤ ꯂꯥꯟꯖꯦꯜꯂꯛꯄ IDPꯁꯤꯡꯅ ꯋꯥꯀꯠ ꯃꯤꯐꯝ ꯆꯠꯊꯈ꯭ꯔꯦ꯫ ꯏꯁꯇꯔꯟ ꯑꯥꯏꯗꯤꯌꯦꯜ ꯒꯔꯜꯁ ꯀꯣꯂꯦꯖꯀꯤ ꯁꯤꯡꯖꯃꯩ ꯀꯣꯡꯕ ꯔꯣꯗ ꯃꯄꯥꯗ ꯆꯠꯊꯈꯤꯕ ꯋꯥꯀꯠ ꯃꯤꯐꯝ ꯑꯗꯨꯗ "IDPs are not beggar, free movement first, next Sangai Fest, we boycott Sangai Festival 2025, first resettlement, next Sangai Festival, deliver the demand and rights of IDPs" ꯍꯥꯏꯕꯅꯆꯤꯡꯕ ꯋꯥꯍꯩ ꯊꯥꯕ ꯄ꯭ꯂꯦꯀꯥꯔꯗ ꯀꯌꯥꯁꯨ ꯁꯤꯖꯤꯟꯅꯈꯤ꯫ ꯋꯥꯀꯠ ꯃꯤꯐꯝ ꯑꯗꯨꯗ ꯃꯣꯔꯦꯗꯒꯤ ꯂꯥꯟꯖꯦꯜꯂꯛꯄ ꯈꯨꯔꯥꯏꯖꯝ ꯈꯝꯕ ꯀꯧꯕ ꯃꯤꯑꯣꯏ ꯑꯃꯅ IDPꯁꯤꯡ ꯑꯁꯤ ꯍꯥꯟꯅ ꯌꯨꯝꯗ ꯄꯨꯁꯤꯟꯕꯤꯌꯨ, ꯃꯁꯤꯒꯤ ꯇꯨꯡꯗ ꯁꯉꯥꯏ ꯐꯦꯁꯇꯤꯚꯦꯜ ꯑꯣꯏꯒꯦꯔꯥ ꯐꯦꯁꯇꯤꯚꯦꯜ ꯑꯃ ꯇꯧꯔꯛꯄ ꯃꯇꯝꯗ ꯁꯔꯨꯛ ꯌꯥꯖꯒꯅꯤ, IDPꯁꯤꯡ ꯑꯁꯤ ꯁꯥ ꯁꯟ ꯂꯣꯏꯕꯒꯨꯝ ꯔꯤꯂꯤꯐ ꯀꯦꯝꯞꯇ ꯅꯝꯁꯤꯟꯕꯤꯔꯒ ꯁꯉꯥꯏ ꯐꯦꯁꯇꯤꯚꯦꯜꯅ ꯍꯦꯟꯅ ꯂꯨꯅ ꯈꯜꯂꯛꯄꯁꯤꯗꯤ ꯊꯋꯥꯏ ꯅꯨꯡꯉꯥꯏꯇꯦ꯫ ꯁꯉꯥꯏ ꯐꯦꯁꯇꯤꯚꯦꯜꯒꯤ ꯃꯦꯟ ꯚꯦꯅ꯭ꯌꯨꯗ IDPꯒꯤ ꯁ꯭ꯇꯣꯜ 5-10 ꯈꯛ ꯍꯥꯡꯍꯜꯂꯒ ꯂꯥꯟꯖꯦꯟꯅꯔꯛꯂꯤꯕ IDP ꯃꯤꯌꯥꯝꯒꯤ ꯃꯃꯤꯠꯇ ꯎꯐꯨꯜ ꯆꯥꯏꯕꯒꯤ ꯊꯧꯑꯣꯡ ꯑꯁꯤꯁꯨ ꯌꯥꯅꯤꯡꯗꯦ꯫ ꯁ꯭ꯇꯣꯜꯁꯤꯡ ꯑꯁꯤꯗ ꯐꯝꯒꯅꯤ ꯍꯥꯏꯅ ꯂꯩꯔꯝꯂꯤꯕ IDPꯁꯤꯡꯁꯨ ꯐꯦꯁꯇꯤꯚꯦꯜ ꯑꯁꯤꯗ ꯁꯔꯨꯛ ꯌꯥꯔꯔꯣꯏ ꯍꯥꯏꯔꯛꯂꯤ꯫ ꯑꯍꯥꯟꯕꯗ ꯁꯤꯔꯣꯏ ꯐꯦꯁꯇꯤꯚꯦꯜ ꯇꯧꯕ ꯀꯥꯟꯗ ꯑꯩꯈꯣꯏꯒꯤ ꯆꯠꯄ ꯌꯥꯗ꯭ꯔꯤꯕ ꯃꯥꯏꯀꯩ ꯃꯔꯤꯁꯤ ꯑꯩꯈꯣꯏ ꯆꯠꯄ ꯌꯥꯒꯗ꯭ꯔꯥꯅ ꯑꯩꯈꯣꯏꯁꯨ ꯈꯟꯖꯔꯝꯃꯤ ꯍꯥꯏꯇꯥꯔꯦ꯫ ꯃꯔꯝꯗꯤ ꯒꯣꯔꯃꯦꯟꯅ ꯂꯥꯎꯊꯣꯛꯏꯁꯨ ꯑꯗꯨꯅꯦꯕ, ꯍꯥꯏꯔꯤꯕ ꯐ꯭ꯔꯤ ꯃꯨꯚꯃꯦꯟꯁꯦ ꯇꯧꯔꯅꯤ ꯍꯥꯏꯕꯅꯦꯕ꯫ ꯑꯗꯣ ꯁꯤꯔꯣꯏ ꯐꯦꯁꯇꯤꯚꯦꯜ ꯇꯧꯕ ꯀꯥꯟꯗ ꯑꯩꯈꯣꯏꯒꯤ ꯇꯝꯄꯥꯛꯀꯤ ꯏꯆꯤꯟ ꯏꯅꯥꯎ ꯃꯌꯥꯝ ꯑꯃ, ꯄꯥꯎꯃꯤ ꯃꯌꯥꯝ ꯑꯃ ꯆꯠꯄꯗꯐꯥꯎꯗ ꯃꯅꯤꯄꯨꯔ ꯊꯥꯕ ꯌꯥꯔꯣꯏ, ꯃꯅꯤꯄꯨꯔ ꯅꯝꯕꯔ ꯊꯥꯕ ꯌꯥꯔꯣꯏ ꯍꯥꯏꯕ ꯑꯗꯨꯒꯤ ꯃꯌꯥꯝ ꯑꯃ ꯏꯔꯥꯡ ꯊꯣꯛꯈ꯭ꯔꯤ꯫ ꯑꯗꯨꯅ ꯇꯥꯛꯄꯗꯤ ꯑꯩꯈꯣꯏ ꯃꯥꯏꯀꯩ ꯃꯔꯤ ꯆꯠꯄ ꯌꯥꯗ꯭ꯔꯤꯉꯩꯁꯤꯗ ꯐꯦꯁꯇꯤꯚꯦꯜ ꯃꯌꯥꯝ ꯇꯧꯁꯜꯂꯛꯑꯀꯥꯟꯗ ꯂꯩꯕꯥꯛ ꯑꯇꯣꯞꯄ ꯑꯇꯣꯞꯄ ꯂꯩꯕꯥꯛꯀꯤ ꯃꯃꯥꯡꯗ ꯑꯩꯈꯣꯏꯁꯦ ꯁꯥꯟꯇꯤ ꯂꯩꯔꯦ, ꯑꯩꯈꯣꯏꯁꯤ ꯀꯔꯤꯝꯇ ꯏꯔꯥꯡ ꯂꯩꯇ꯭ꯔꯦ, ꯅꯣꯡꯃꯩ ꯃꯈꯣꯟ ꯇꯥꯗ꯭ꯔꯦ ꯍꯥꯏꯔꯒ ꯑꯗꯨꯃꯥꯏꯅ ꯑꯩꯈꯣꯏꯁꯤ ꯎꯠ ꯆꯥꯏꯕꯒꯤ ꯊꯕꯛꯁꯤ ꯇꯧꯕꯤꯔꯅꯨ ꯁꯤꯅꯤ꯫ ꯑꯩꯈꯣꯏ ꯔꯤꯂꯤꯐ ꯀꯦꯝꯞꯇ ꯂꯩꯔꯒ ꯃꯈꯣꯏꯅ ꯐꯦꯁꯇꯤꯚꯦꯜ ꯇꯧꯗꯣꯏꯁꯤ ꯀꯔꯤ ꯃꯔꯝꯒꯤꯅꯣ? ꯑꯩꯈꯣꯏꯒꯤ ꯍꯧꯖꯤꯛꯀꯤ ꯁꯤꯜꯂꯤ ꯂꯥꯡꯉꯤꯕ ꯒꯣꯔꯃꯦꯟꯒꯤ ꯂꯩꯔꯤꯕ ꯑꯩꯈꯣꯏꯒꯤ ꯆꯤꯐ ꯁꯦꯀ꯭ꯔꯦꯇꯔꯤ ꯑꯣꯏꯕ ꯌꯥꯏ, ꯒꯕꯔꯅꯔ ꯑꯣꯏꯕ ꯌꯥꯏ, DC ꯑꯣꯏꯕ ꯌꯥꯏ, ꯃꯔꯤ ꯂꯩꯅꯔꯤꯕ ꯑꯩꯈꯣꯏꯒꯤ ꯃꯐꯝꯁꯤꯗ ꯃꯣꯏ ꯑꯣꯏꯔꯝ ꯇꯥꯔꯒꯗꯤ ꯐꯦꯁꯇꯤꯚꯦꯜꯁꯦ ꯇꯧꯍꯟꯒꯗ꯭ꯔꯥ, ꯌꯥꯎꯒꯗ꯭ꯔꯥ ꯍꯥꯏꯕ ꯋꯥꯍꯪꯁꯦ ꯑꯩꯈꯣꯏ ꯍꯪꯅꯤꯡꯉꯤ ꯍꯥꯏꯇꯥꯔꯦ꯫